ꯅꯦꯄꯥꯜꯁꯦ 2008ꯇ ꯅꯤꯡꯊꯧ ꯄꯥꯟꯕ ꯂꯩꯕꯥꯛ ꯑꯣꯏꯔꯝꯕꯗꯒꯤ ꯗꯦꯃꯣꯀ꯭ꯔꯦꯁꯤ ꯆꯠꯅꯈ꯭ꯔꯦ꯫ ꯑꯗꯣ ꯗꯦꯃꯣꯀ꯭ꯔꯦꯁꯤ ꯆꯠꯅꯈ꯭ꯔꯕ ꯃꯇꯨꯡꯗꯒꯤ ꯀꯩꯗꯧꯈ꯭ꯔꯦ ꯍꯥꯏꯔꯒꯗꯤ ꯃꯣꯏꯒꯤ ꯁꯔꯀꯥꯔꯁꯦ ꯑꯗꯨꯝ ꯍꯟꯖꯟ ꯍꯟꯖꯟꯅ ꯁꯤꯟꯕꯗꯨꯅ ꯁꯔꯀꯥꯔꯁꯦ, ꯒꯣꯔꯃꯦꯟ ꯁꯤꯜꯂꯤꯁꯦ 14ꯔꯛ ꯁꯨꯈ꯭ꯔꯦꯀꯣ꯫ 2008ꯇꯒꯤꯅ 2015 ꯐꯥꯎꯁꯦ 15 ꯌꯔꯁ, ꯆꯍꯤ 15, ꯆꯍꯤ 15ꯁꯤꯒꯤ ꯃꯅꯨꯡꯗ, ꯆꯍꯤ 15 ꯅꯠꯇ꯭ꯔꯣ? ꯆꯍꯤ 17ꯁꯤꯒꯤ ꯃꯅꯨꯡꯗ ꯒꯣꯔꯃꯦꯟ 14ꯔꯛ ꯁꯤꯟ ꯇꯥꯔꯒꯗꯤ ꯑꯣꯜꯃꯣꯁ ꯆꯍꯤ ꯈꯨꯗꯤꯡꯒꯤ ꯒꯣꯔꯃꯦꯟ ꯁꯤꯟꯕꯒ ꯆꯞ ꯃꯥꯟꯅꯔꯦ꯫ ꯑꯗꯨꯗꯤ ꯆꯍꯤ ꯈꯨꯗꯤꯡꯒꯤ ꯒꯣꯔꯃꯦꯟ ꯁꯤꯜꯂꯤꯁꯦ ꯀꯔꯤꯒꯤ ꯁꯤꯜꯂꯤꯅꯣ ꯍꯥꯏ ꯇꯥꯔꯒꯗꯤ ꯃꯣꯏꯗ ꯑꯦꯕꯁꯣꯂꯨꯠ ꯃꯦꯖꯣꯔꯤꯇꯤ ꯑꯁꯦ ꯑꯩꯈꯣꯏ ꯈꯪꯉꯦꯀꯣ꯫ ꯀꯩꯒꯨꯝꯕ ꯀꯩꯅꯣ ꯑꯃꯗ, ꯂꯩꯕꯥꯛ ꯑꯃꯗ, ꯗꯦꯃꯣꯀ꯭ꯔꯦꯁꯤ ꯆꯠꯄ ꯂꯩꯕꯥꯛ ꯑꯃꯗ ꯑꯦꯁꯦꯝꯕ꯭ꯂꯤ ꯑꯃꯒꯤ ꯒꯣꯔꯃꯦꯟ ꯑꯃ ꯐꯣꯔꯝ ꯇꯧꯕꯁꯦ ꯃꯦꯖꯣꯔꯤꯇꯤ ꯐꯪꯉꯀꯥꯟꯗ ꯐꯣꯔꯝ ꯇꯧꯗꯣꯏꯅꯦ꯫ ꯑꯗꯨꯅ ꯑꯦꯕꯁꯣꯂꯨꯠ ꯃꯦꯖꯣꯔꯤꯇꯤ ꯐꯪꯕ ꯉꯝꯗ ꯇꯥꯔꯒꯗꯤ ꯀꯣꯂꯤꯁꯟ ꯒꯣꯔꯃꯦꯟ ꯐꯣꯔꯝ ꯇꯧꯋꯤꯀꯣ꯫ ꯑꯗ ꯀꯣꯂꯤꯁꯟ ꯒꯣꯔꯃꯦꯟ ꯐꯣꯔꯝ ꯇꯧꯅꯕ ꯍꯣꯠꯅꯕ ꯃꯇꯝꯗꯗꯤ ꯄꯥꯔꯇꯤ ꯃꯌꯥꯝ ꯑꯃ ꯄꯨꯟꯁꯤꯜꯂꯛꯇꯣꯏꯅꯦꯕ꯫